ꯌꯥꯝ ꯐꯩꯌꯦ꯫ ꯑꯜꯍꯝꯗꯨꯂꯤꯜꯂꯥꯍ, ꯑꯜꯂꯥꯍꯅ ꯀꯕꯨꯜ ꯇꯧꯕꯤꯁꯅꯨ꯫ ꯑꯃꯁꯨꯡ ꯕꯌꯥꯟꯁꯨ ꯌꯥꯝꯅ ꯃꯃꯜ ꯂꯩꯕ, ꯀꯤꯝꯇꯤ ꯑꯣꯏꯕ ꯕꯌꯥꯟ, ꯑꯜꯍꯝꯗꯨꯂꯤꯜꯂꯥꯍ, ꯇꯧꯈ꯭ꯔꯦ꯫ ꯑꯜꯂꯥꯍꯅ ꯀꯕꯨꯜ ꯇꯧꯕꯤꯁꯅꯨ꯫ ꯃꯨꯍꯝꯃꯗ ꯀꯅꯥꯅꯣ? ꯑꯩꯈꯣꯏꯒꯤ ꯏꯃꯥꯟꯅꯤ, ꯌꯀꯤꯟꯅꯤ꯫ ꯑꯜꯂꯥꯍꯒꯤ ꯕꯟꯗꯥꯅꯤ ꯑꯃꯁꯨꯡ ꯃꯍꯥꯛ ꯑꯜꯂꯥꯍꯒꯤ ꯔꯁꯨꯜꯅꯤ꯫ ꯑꯜꯂꯥꯍꯒꯤ ꯕꯟꯗꯥꯅꯤ ꯑꯃꯁꯨꯡ ꯑꯜꯂꯥꯍꯒꯤ ꯔꯁꯨꯜꯅꯤ꯫ ꯑꯁꯍꯗꯨ ꯑꯜ ꯂꯥ ꯏꯂꯥꯍ ꯏꯜꯂꯜꯂꯥꯍ ꯋ ꯑꯁꯍꯗꯨ ꯑꯟꯅ ꯃꯨꯍꯝꯃꯗꯟ ꯑꯕꯗꯨꯍꯨ ꯋ ꯔꯁꯨꯂꯨꯍꯨ ꯁꯜꯂꯜꯂꯥꯍꯨ ꯑꯂꯩꯍꯤ ꯋꯁꯜꯂꯝ꯫ ꯑꯩꯁꯥ ꯀꯂꯤꯃꯥ ꯇꯧꯍꯤꯗ, ꯁꯤꯒꯤ ꯀꯂꯤꯃꯥ ꯇꯧꯍꯤꯗꯁꯤ ꯊꯃꯣꯏꯗ ꯌꯀꯤꯟꯒ ꯂꯣꯏꯅꯅ ꯄꯨꯁꯤꯜꯂꯛꯈ꯭ꯔꯕꯗꯤ ꯅꯕꯤꯅ ꯋꯥꯗꯥ ꯇꯧꯔꯝꯂꯦ, ꯖꯟꯅꯠꯅꯤ ꯍꯥꯏꯅ꯫ ꯁꯨꯕꯍꯥꯅꯜꯂꯥꯍ꯫ ꯅꯕꯤ ꯀꯅꯥꯅꯣ? ꯁꯩꯌꯤꯗꯨꯜ ꯃꯨꯔꯁꯂꯤꯟ, ꯏꯃꯥꯃꯨꯜ ꯃꯨꯠꯇꯀꯤꯟꯅꯤ ꯃꯍꯥꯛ꯫ ꯃꯍꯥꯛ ꯔꯁꯨꯜ ꯄꯨꯝꯅꯃꯛꯀꯤ ꯁꯔꯗꯥꯔꯅꯤ, ꯅꯕꯤ ꯄꯨꯝꯅꯃꯛꯀꯤ ꯑꯔꯣꯏꯕ ꯈꯥꯇꯃꯟ ꯅꯕꯤꯌꯤꯟꯅꯤ, ꯑꯃꯁꯨꯡ ꯃꯍꯥꯛ ꯃꯨꯠꯇꯀꯤ ꯄꯨꯝꯅꯃꯛꯀꯤ ꯏꯃꯥꯝꯅꯤ, ꯁꯔꯗꯥꯔꯅꯤ꯫ ꯁꯩꯌꯤꯗꯨꯜ ꯃꯨꯔꯁꯂꯤꯟꯁꯤ ꯃꯍꯥꯛ ꯏꯆꯝ ꯆꯝꯅ ꯍꯥꯏꯔꯁꯦꯕ, ꯃꯀꯥꯝꯁꯤ ꯀꯔꯤꯅꯣ ꯀꯣꯏꯗꯕꯤꯗ ꯍꯥꯏꯔꯁꯤ꯫ ꯈ꯭ꯋꯥꯏꯃꯛꯇꯤ ꯑꯆꯧꯕ ꯅꯕꯤꯁꯦ ꯃꯔꯨ ꯑꯣꯏꯅ ꯅꯨꯍ ꯑꯂꯩꯍꯤꯁꯁꯂꯥꯝ, ꯃꯨꯁꯥ ꯑꯂꯩꯍꯤꯁꯁꯂꯥꯝ, ꯏꯕ꯭ꯔꯥꯍꯤꯝ ꯑꯂꯩꯍꯤꯁꯁꯂꯥꯝ, ꯏꯁꯥ ꯑꯂꯩꯍꯤꯁꯁꯂꯥꯝ, ꯃꯈꯣꯏ ꯃꯔꯤꯃꯛꯁꯤ ꯑꯇꯩ ꯅꯕꯤꯗꯒꯤ ꯃꯔꯇꯕꯥ ꯃꯈꯣꯏꯅ ꯍꯦꯜꯂꯤ꯫ ꯑꯇꯩ ꯅꯕꯤꯗꯒꯤ, ꯃꯨꯍꯝꯃꯗ ꯅꯠꯇꯕꯗ, ꯁꯜꯂꯜꯂꯥꯍꯨ ꯑꯂꯩꯍꯤ ꯋꯁꯜꯂꯝ꯫ ꯑꯗꯨꯕꯨ ꯃꯈꯣꯏ ꯃꯔꯤꯁꯨ ꯀꯔꯤꯒꯨꯝꯕ ꯏꯕꯨꯡꯉꯣ ꯔꯁꯨꯜ ꯐꯪꯂꯒ, ꯔꯁꯨꯜꯗ ꯃꯨꯍꯝꯃꯗꯨ ꯔꯁꯨꯂꯨꯜꯂꯥꯍ ꯍꯥꯏꯅ ꯏꯃꯥꯟ ꯄꯨꯔꯛꯇ꯭ꯔꯕꯗꯤ, ꯅꯕꯤ ꯑꯣꯏꯅ ꯑꯣꯏꯅ ꯃꯑꯣꯡ ꯑꯃꯗ, ꯍꯥꯂꯠ ꯑꯃꯗ ꯂꯩ꯫ ꯑꯜꯂꯥꯍꯨ ꯑꯛꯕꯔ꯫ ꯅꯕꯤ ꯑꯣꯏꯅ ꯑꯣꯏꯅ ꯍꯥꯂꯠ ꯑꯃꯗ ꯂꯩ꯫ ꯃꯁꯤꯒꯤ ꯋꯥꯁꯦ ꯁꯥꯐ ꯏꯕꯨꯡꯉꯣ ꯔꯁꯨꯜꯅ ꯍꯥꯏꯔꯝꯃꯤ, "ꯂꯧ ꯀꯥꯅ ꯃꯨꯁꯥ ꯑꯂꯩꯍꯤ ꯁꯂꯥꯇꯨ ꯋꯁꯁꯂꯥꯝ ꯍꯩꯌꯟ ꯃꯥ ꯋꯁꯤꯑꯍꯨ ꯏꯜꯂꯥ ꯏꯠꯇꯤꯕꯥꯏ, ꯏꯜꯂꯥ ꯏꯠꯇꯤꯕꯥꯏ", ꯔꯋꯥꯍꯨ ꯑꯍꯃꯗ꯫ ꯑꯍꯃꯗꯀꯤ ꯍꯗꯤꯁꯅꯤ, ꯍꯗꯤꯁ ꯁꯍꯤꯅꯤ꯫ ꯀꯔꯤꯒꯨꯝꯕ, ꯑꯩ ꯑꯁꯥꯡꯕ ꯍꯥꯏꯅꯤꯡꯗ꯭ꯔꯦ ꯍꯥꯏꯅꯤ, ꯃꯨꯁꯥ ꯑꯂꯩꯍꯤ ꯁꯂꯥꯝ, ꯕꯅꯤ ꯏꯁꯔꯥꯏꯜꯒꯤ ꯔꯁꯨꯜ ꯃꯨꯁꯥ ꯑꯂꯩꯍꯤ ꯁꯂꯥꯝ ꯑꯁꯦ ꯀꯔꯤꯒꯨꯝꯕ ꯔꯁꯨꯜꯒꯤ ꯃꯇꯝꯗ, ꯃꯨꯍꯝꯃꯗꯀꯤ ꯃꯇꯝꯗ, ꯁꯜꯂꯜꯂꯥꯍꯨ ꯑꯂꯩꯍꯤ ꯋꯁꯜꯂꯝ ꯍꯤꯡꯗꯨꯅ ꯂꯩꯔꯝꯂꯕ ꯑꯃꯁꯨꯡ ꯃꯍꯥꯛꯀꯤ ꯏꯠꯇꯤꯕꯥ ꯇꯧꯗ꯭ꯔꯕꯗꯤ ꯃꯥꯒꯤ ꯑꯇꯣꯞꯄ ꯂꯝꯕꯤ ꯂꯩꯇꯦ꯫ ꯑꯜꯂꯥꯍꯨ ꯑꯛꯕꯔ꯫ ꯁꯤꯒꯤ ꯋꯥꯁꯦ ꯏꯆꯝ ꯆꯝꯅ ꯈꯪꯒꯗꯕꯅꯤ ꯍꯥꯏꯁꯦꯕ꯫ ꯍꯌꯦꯡ ꯀꯌꯥꯃꯠ ꯃꯅꯥꯛꯇ ꯀꯅꯥ ꯂꯥꯛꯀꯅꯤ? ꯏꯁꯥ ꯑꯂꯩꯍꯤ ꯁꯂꯥꯇꯨ ꯋꯁꯁꯂꯥꯝ ꯂꯥꯛꯀꯅꯤ꯫ ꯂꯥꯛꯀꯅꯤ ꯂꯥꯛꯑꯣꯏꯔꯥ? ꯈ꯭ꯔꯤꯁꯇꯥꯟ ꯂꯥꯛꯑꯣꯏ ꯍꯥꯏ꯫ ꯑꯩꯈꯣꯏ ꯏꯃꯥꯟꯅꯤ ꯌꯥꯀꯤꯅꯤ ꯁꯤ ꯇꯋꯥꯇꯨꯔꯅꯤ꯫ ꯃꯍꯥꯛ ꯂꯥꯛꯀꯅꯤ ꯍꯥꯏꯕ ꯍꯗꯤꯁꯁꯦ ꯇꯋꯥꯇꯨꯔꯅ ꯁꯥꯕꯤꯠꯅꯤ꯫ ꯍꯥꯏꯕꯗꯤ ꯁꯤꯗ ꯆꯤꯡꯅꯕꯒꯤ ꯒꯨꯟꯖꯥꯏꯁ ꯂꯩꯇꯦ꯫ ꯏꯁꯥ ꯑꯂꯩꯍꯤ ꯁꯂꯥꯇꯨ ꯋꯁꯁꯂꯥꯝꯁꯦ ꯑꯃꯨꯛ ꯍꯟꯅ ꯍꯜꯂꯛꯀꯅꯤ ꯍꯥꯏꯕꯁꯦ ꯀꯨꯔꯕꯦ ꯀꯌꯥꯃꯠꯇ, ꯀꯌꯥꯃꯠꯀꯤ ꯅꯤꯁꯥꯅꯤ ꯑꯆꯧꯕ ꯑꯃ ꯑꯣꯏꯅ ꯃꯁꯤ ꯑꯩꯈꯣꯏ ꯃꯨꯁꯜꯃꯥꯟ ꯈꯨꯗꯤꯡꯃꯛꯀꯤ ꯏꯃꯥꯟꯅꯤ ꯌꯥꯀꯤꯟꯅꯤ꯫ ꯑꯗꯨ ꯃꯍꯥꯛ ꯂꯥꯛꯂꯒ ꯀꯅꯥꯒꯤ ꯏꯠꯇꯤꯕꯥ ꯇꯧꯒꯅꯤ? ꯁꯋꯥꯜ ꯑꯃ꯫ ꯁꯨꯛ ꯆꯥꯎꯕ ꯔꯁꯨꯜꯗꯣ꯫ ꯃꯍꯥꯛꯄꯨ ꯀꯨꯔꯥꯟꯗ ꯔꯁꯨꯜ ꯍꯥꯏꯔꯛꯏ꯫ ꯃꯍꯥꯛꯄꯨ ꯀꯨꯔꯥꯟꯅ ꯅꯕꯤꯇ ꯅꯠꯇꯦ, ꯔꯁꯨꯜ ꯍꯥꯏꯔꯛꯏ꯫ ꯁꯥꯍꯤꯕ ꯀꯤꯇꯥꯕꯅꯤ꯫ ꯏꯟꯖꯤꯜ ꯁꯔꯤꯐꯀꯤ ꯃꯍꯥꯛ, ꯃꯉꯣꯟꯗ ꯅꯥꯖꯤꯜ ꯑꯣꯏꯕꯅꯤ ꯏꯟꯖꯤꯜ ꯁꯔꯤꯐ ꯑꯁꯤ꯫ ꯑꯗꯨ ꯃꯍꯥꯛ ꯀꯅꯥꯒꯤ ꯃꯇꯨꯡ ꯏꯜꯒꯅꯤ? ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ꯫ ꯎꯁꯨꯜ ꯋꯥ ꯑꯃ ꯂꯥꯛꯂꯦ꯫ ꯋꯥꯂꯤ ꯀꯅꯥꯅꯣ? ꯃꯨꯍꯝꯃꯗꯀꯤ ꯁꯔꯤꯌꯠꯀꯤ ꯃꯇꯨꯡ ꯏꯟꯗ꯭ꯔꯒ ꯋꯥꯂꯤꯅꯤ ꯍꯥꯏꯕꯗꯣ ꯕꯤꯜꯀꯨꯜ ꯁꯩꯇꯥꯟꯒꯤ ꯋꯥꯂꯤꯅꯤ ꯍꯥꯏꯅ꯫ ꯃꯁꯂꯥ ꯎꯝꯃꯠꯀꯤ ꯏꯖꯃꯥꯅꯦ ꯍꯥꯏꯅ꯫ ꯃꯁꯂꯥꯗ ꯎꯝꯃꯠꯀꯤ ꯏꯖꯃꯥꯅꯤ꯫ ꯎꯝꯃꯠꯀꯤ ꯑꯍꯜ ꯁꯨꯟꯅ ꯋꯜ ꯖꯃꯥ ꯑꯥꯂꯤꯝꯁꯤꯡꯒꯤ ꯏꯖꯃꯥꯅꯦꯕ꯫ ꯏꯕꯨꯡꯉꯣ ꯔꯁꯨꯜꯒꯤ ꯁꯔꯤꯌꯠꯇ ꯑꯃꯜ ꯇꯧꯗ꯭ꯔꯒ ꯋꯥꯂꯤꯅꯤ ꯍꯥꯏꯕꯗꯣ ꯕꯤꯜꯀꯨꯜ ꯏꯁꯂꯥꯝꯗꯤ ꯑꯀꯤꯕ ꯂꯩꯌꯦ ꯃꯥ꯫ ꯈꯥꯔꯤꯖꯇꯤ ꯍꯥꯏꯅꯤꯡꯗ꯭ꯔꯦ, ꯏꯁꯂꯥꯝꯗꯒꯤ ꯃꯑꯣꯡꯗ ꯍꯥꯏꯕꯗꯤ ꯃꯥꯒꯤ ꯀꯔꯤꯒꯨꯝꯕ ꯕꯤꯜꯀꯨꯜ ꯒꯨꯝꯔꯥꯅꯤ ꯍꯥꯏꯅ ꯃꯥ ꯍꯥꯏ꯫ ꯑꯗꯨꯅ ꯁꯦꯈꯨꯜ ꯏꯁꯂꯥꯝ ꯏꯃꯥꯝ ꯏꯕꯅꯤ ꯇꯩꯃꯤꯌꯥꯅ ꯑꯧꯂꯤꯌꯥ ꯔꯍꯃꯥꯟ ꯋꯥ ꯑꯧꯂꯤꯌꯥ ꯁꯌꯥꯇꯤꯟ ꯐꯔꯛ ꯇꯧꯔꯝꯃꯦ ꯍꯥꯏꯅ꯫ ꯑꯁꯤ ꯄꯣꯠꯁꯦ ꯑꯩꯈꯣꯏꯗ ꯑꯆꯝ ꯍꯥꯏ ꯃꯤꯒꯤ ꯑꯩꯈꯣꯏ ꯃꯤꯆꯝꯁꯤꯡꯗꯅꯦ ꯃꯃꯤꯠꯇ ꯀꯔꯤꯝ ꯄꯔꯗꯥ ꯑꯃ ꯑꯣꯏꯈ꯭ꯔꯕ꯫ ꯋꯥꯂꯤꯁꯤ ꯑꯩꯈꯣꯏ ꯈꯪꯅꯔꯤꯁꯤ ꯀꯩꯅꯣ? ꯋꯥꯂꯤꯁꯦ ꯑꯥꯂꯤꯝꯁꯤꯡ ꯋꯥꯂꯤ ꯅꯠꯇꯦ ꯍꯥꯏꯅ꯫ ꯑꯥꯂꯤꯝꯁꯤꯡ ꯋꯥꯂꯤ ꯑꯗꯨꯝ ꯁꯦ ꯍꯥꯏ꯫ ꯀꯔꯝ ꯋꯥꯂꯤ ꯍꯥꯏꯔ ꯀꯩꯅꯣ? ꯐꯤꯔꯣꯟ ꯌꯥꯎꯗ꯭ꯔꯒ ꯍꯥꯏꯇꯪ ꯎꯟꯊꯝꯗ ꯅꯣꯡꯒꯣꯔ ꯁꯥ, ꯑꯩꯈꯣꯏ ꯅꯣꯡꯒꯣꯔ ꯁꯥ ꯀꯩꯅꯣ ꯍꯥꯏꯕ ꯃꯁꯀꯥꯟꯗꯤ ꯃꯣꯏꯅꯨ ꯂꯩꯕ꯭ꯔꯥ? ꯎꯟꯊꯝ ꯑꯆꯨꯝꯕꯁꯤ ꯋꯥꯂꯤ ꯋꯥꯂꯤꯅ ꯈꯟꯗꯔꯤ ꯃꯌꯥꯝ, ꯅꯨꯄꯤꯁꯨ ꯅꯨꯄꯥꯁꯨ꯫ ꯑꯋꯥꯝ ꯂꯣꯏꯅꯃꯛꯇ ꯅꯠꯇꯦ ꯍꯥꯏꯔꯤꯁꯤ꯫ ꯈꯪꯗꯕ ꯃꯤꯁꯤꯡ ꯑꯁꯤ ꯈꯟꯗꯔꯤ ꯃꯌꯥꯝ꯫ ꯁꯤ ꯆꯠꯂꯔꯣꯏꯒꯦ꯫ ꯑꯁꯤ ꯑꯩ ꯍꯥꯏꯅꯤꯡꯗ꯭ꯔꯦ꯫ ꯋꯥꯔꯤ ꯃꯌꯥꯝ ꯂꯩꯌꯦꯕ꯫ ꯁꯤꯛꯈꯤꯇꯨ ꯃꯤꯁꯨ ꯑꯗꯨꯝ ꯑꯣꯏꯅꯔꯤꯕ꯫ ꯂꯥꯏꯔꯤꯛ ꯍꯩꯕ ꯑꯗꯨꯝ ꯍꯩꯕ ꯑꯃ꯫ ꯁꯨꯝ ꯆꯠꯂꯔꯣꯏꯒꯦ꯫ ꯃꯨꯍꯝꯃꯗꯨ ꯔꯁꯨꯂꯨꯜꯂꯥꯍ, ꯅꯕꯤ ꯄꯨꯝꯅꯃꯛꯀꯤ ꯁꯔꯗꯥꯔꯅꯤ, ꯁꯜꯂꯜꯂꯥꯍꯨ ꯑꯂꯩꯍꯤ ꯋꯁꯜꯂꯝ꯫ ꯃꯍꯥꯛ ꯑꯜꯂꯥꯍꯒꯤ ꯕꯟꯗꯥꯅꯤ ꯑꯃꯁꯨꯡ ꯑꯜꯂꯥꯍꯒꯤ ꯔꯁꯨꯜꯅꯤ꯫ ꯀꯔꯝꯕ ꯔꯁꯨꯜꯅꯣ? ꯔꯁꯨꯜ ꯄꯨꯝꯅꯃꯛꯀꯤ ꯁꯔꯗꯥꯔ꯫ ꯀꯔꯝꯕ ꯅꯕꯤꯅꯣ? ꯅꯕꯤ ꯄꯨꯝꯅꯃꯛꯀꯤ ꯑꯔꯣꯏꯕ ꯅꯕꯤ, ꯁꯜꯂꯜꯂꯥꯍꯨ ꯑꯂꯩꯍꯤ ꯋꯁꯜꯂꯝ꯫ ꯋꯥ ꯑꯃꯈꯛꯇꯪ꯫ ꯄꯣꯏꯟ ꯑꯃꯇ ꯍꯥꯏꯖꯒꯦ, ꯉꯥꯏꯍꯥꯛ ꯃꯨꯟꯅ ꯈꯜꯂꯨ꯫ ꯑꯠꯇꯍꯤꯌꯥꯇꯨ ꯍꯥꯏꯔꯣꯏꯒꯦ꯫ ꯑꯕꯗꯨꯍꯨꯅ ꯍꯥꯟꯕꯅꯤ, ꯔꯁꯨꯂꯨꯅ ꯍꯥꯟꯕ꯭ꯔꯥ? ꯋꯥꯍꯩꯁꯦ, ꯋꯥꯔꯗꯁꯦ꯫ ꯑꯗꯨꯒꯤ ꯋꯥꯍꯩꯁꯦ ꯌꯦꯡꯉꯣꯕ꯫ ꯑꯕꯗꯨꯍꯨꯅ ꯍꯥꯜꯂꯤ, ꯔꯁꯨꯜꯅ ꯍꯥꯟꯗꯦ꯫ ꯃꯨꯟꯅ ꯈꯟꯗꯣꯏꯁꯦ ꯉꯁꯥꯏꯒꯤ ꯑꯩꯒꯤ ꯃꯧꯂꯥꯅꯥ ꯁꯣꯟꯈꯤꯕ ꯑꯥꯌꯥꯠꯇ ꯑꯜꯂꯥꯍ ꯇꯥꯂꯥꯅ ꯏꯟꯁꯥꯟꯕꯨ ꯁꯦꯝꯕꯁꯦ ꯃꯍꯥꯛꯀꯤ ꯏꯕꯥꯗꯠꯀꯤꯗꯃꯛꯇ ꯁꯦꯝꯕꯅꯤ, ꯃꯍꯥꯛ ꯈꯛꯀꯤ ꯏꯕꯥꯗꯠꯀꯤꯗꯃꯛꯇ ꯁꯦꯝꯕꯅꯤ꯫ ꯑꯗꯨ ꯃꯍꯥꯛ ꯈꯛꯀꯤ ꯏꯕꯥꯗꯠ ꯀꯔꯝ ꯇꯧꯅꯤ ꯃꯥ ꯃꯁꯛ ꯈꯪꯗ꯭ꯔꯕꯗꯤ? ꯑꯜꯂꯥꯍꯒꯤ ꯏꯕꯥꯗꯠꯁꯦ ꯀꯔꯝ ꯇꯧꯅꯤ ꯃꯍꯥꯛ ꯃꯁꯛ ꯈꯪꯗ꯭ꯔꯕꯗꯤ? ꯑꯜꯂꯥꯍꯗꯤ ꯈꯥꯂꯤꯛꯅꯤ, ꯑꯩꯈꯣꯏꯅ ꯃꯈꯂꯨꯛꯅꯤ꯫ ꯃꯈꯂꯨꯛꯅ ꯈꯥꯂꯤꯛꯄꯨ ꯀꯃꯥ ꯈꯪꯕ ꯉꯝꯕ ꯍꯧꯅꯗꯦ꯫ ꯑꯜꯂꯥꯍꯗꯤ ꯈꯥꯂꯤꯛꯅꯤ, ꯑꯩꯈꯣꯏꯅ ꯃꯈꯂꯨꯛꯅꯤ꯫ ꯃꯈꯂꯨꯛꯅ ꯈꯥꯂꯤꯛꯄꯨ ꯀꯃꯥ ꯍꯛꯀ ꯈꯪꯕ ꯍꯧꯕ ꯉꯝꯕ ꯍꯧꯅꯗꯦ꯫ ꯁꯤ ꯋꯥꯁꯤ ꯏꯆꯝ ꯆꯝꯅ ꯈꯪꯕꯒꯤꯗꯃꯛꯇ ꯄꯣꯏꯟ ꯖꯨꯛꯇꯤꯅ ꯄꯤꯒ ꯑꯂꯥꯏꯕ ꯖꯨꯛꯇꯤ꯫ ꯉꯁꯤ ꯁꯥꯏꯟꯁꯀꯤ ꯗꯨꯅꯤꯌꯥ ꯌꯥꯝ ꯆꯥꯎꯈꯠꯂꯦ ꯍꯥꯏꯕꯁꯤ ꯁꯥꯏꯟꯇꯤꯁꯁꯤꯡꯅ ꯍꯥꯏꯔꯤꯅꯦ, ꯃꯈꯣꯏꯅ ꯐꯪꯂꯤꯕ ꯁꯥꯏꯟꯁꯀꯤ ꯒ꯭ꯌꯥꯟꯁꯦ ꯃꯄꯨꯡ ꯐꯥꯗ꯭ꯔꯤ ꯍꯥꯏ꯫ ꯃꯄꯨꯡ ꯐꯥꯗꯦ ꯍꯥꯏꯕꯗꯤ ꯅꯠꯇꯦ ꯍꯥꯏꯔꯤ꯫ ꯑꯉꯥꯡ ꯃꯆꯥ ꯑꯄꯤꯛꯄ ꯍꯥꯐꯤꯖꯅ ꯄꯜꯂꯤꯕ ꯑꯉꯥꯡꯁꯤ ꯑꯁꯤꯒꯤ ꯊꯥꯛꯇ ꯂꯩꯔꯤ ꯍꯥꯏꯔꯤ ꯁꯥꯏꯟꯁꯀꯤ ꯅꯣꯂꯦꯖꯁꯤ, ꯁꯥꯏꯟꯁꯀꯤ ꯄꯣꯠꯇ꯫ ꯁꯥꯏꯟꯁꯀꯤ ꯗꯨꯅꯤꯌꯥꯗꯤ ꯑꯁꯤ ꯍꯥꯏꯔꯤ꯫ ꯑꯗꯨ ꯑꯜꯂꯥꯍꯒꯤ ꯃꯔꯝꯗ ꯀꯔꯝ ꯈꯪꯒꯅꯤ ꯃꯈꯂꯨꯛ ꯑꯩꯈꯣꯏꯅ? ꯂꯦꯀꯤꯟ ꯑꯁꯜ ꯋꯥꯗꯨ ꯁꯤꯅꯤ, ꯑꯜꯂꯥꯍꯒꯤ ꯖꯥꯠ, ꯁꯤꯐꯥꯠ ꯃꯁꯛ ꯈꯪꯍꯟꯕꯒꯤꯗꯃꯛꯇ, ꯃꯥꯔꯤꯐꯠ ꯄꯤꯕꯒꯤꯗꯃꯛꯇ, ꯑꯃꯁꯨꯡ ꯃꯍꯥꯛ ꯑꯗꯨꯒꯤ ꯁꯥꯍꯤꯕꯦ ꯖꯥꯠ, ꯁꯥꯍꯤꯕꯦ ꯁꯤꯐꯥꯠꯇꯨ, ꯁꯥꯍꯤꯕꯦ ꯑꯁꯃꯥ, ꯁꯥꯍꯤꯕꯦ ꯁꯤꯐꯥꯠꯇꯨ, ꯃꯍꯥꯛꯀꯤ ꯖꯂꯥꯂꯤꯌꯠ, ꯖꯃꯥꯂꯤꯌꯠ ꯇꯥꯛꯄꯒꯤꯗꯃꯛꯇ ꯄꯩꯒꯝꯕꯔ ꯂꯥꯛꯄꯅꯤ ꯁꯜꯂꯜꯂꯥꯍꯨ ꯑꯂꯩꯍꯤ ꯋꯁꯜꯂꯝ꯫ ꯑꯃꯁꯨꯡ ꯃꯍꯥꯛꯀꯤ ꯏꯕꯥꯗꯠ ꯎꯕꯨꯗꯤꯌꯠꯇꯨ, ꯍꯀꯤꯗ ꯁꯔꯤꯌꯠ, ꯑꯩꯈꯣꯏꯒꯤ ꯑꯋꯥꯝꯗꯁꯤ ꯕꯤꯒꯥꯔꯝ ꯆꯍꯔꯥꯕ, ꯁꯔꯤꯌꯠ, ꯇꯔꯤꯀꯠ, ꯍꯀꯤꯀꯠ, ꯃꯥꯔꯤꯐꯠ ꯍꯥꯏꯅ꯫ ꯑꯁꯤꯁꯤ ꯁꯍꯤ ꯇꯔꯖꯃꯥ ꯅꯠꯇ꯭ꯔꯗꯤ ꯒꯨꯝꯔꯥꯍꯤꯒꯤ ꯃꯔꯝ ꯑꯣꯏ꯫ ꯁꯍꯤ ꯇꯔꯖꯃꯥ ꯅꯠꯇ꯭ꯔꯗꯤ ꯒꯨꯝꯔꯥꯍꯤꯒꯤ ꯃꯔꯝ꯫ ꯑꯩꯈꯣꯏ ꯑꯀꯥꯕꯤꯔꯁꯤꯡꯗꯨꯅ ꯁꯍꯤ ꯇꯔꯖꯃꯥ ꯇꯧꯊꯔꯝꯕꯅꯤ꯫ ꯂꯦꯀꯤꯟ ꯍꯧꯖꯤꯛ ꯑꯩꯈꯣꯏꯅ ꯉꯁꯥꯏ ꯃꯔꯨ ꯑꯣꯏꯕ ꯑꯃ ꯍꯥꯏꯈ꯭ꯔꯤ꯫ ꯉꯁꯥꯏ ꯖꯁꯇꯤꯁ ꯇꯀꯤ ꯎꯁꯃꯥꯅꯤ, ꯃꯇꯝ ꯑꯁꯤꯒꯤ ꯑꯆꯧꯕ ꯑꯥꯂꯤꯝ ꯖꯁꯇꯤꯁ ꯇꯀꯤ ꯎꯁꯃꯥꯅꯤꯅ ꯉꯁꯥꯏ ꯍꯥꯏꯕꯗꯨ, ꯍꯥꯏꯕꯗꯤ ꯏꯁꯥꯏꯌꯠꯇ ꯀꯔꯝ ꯍꯥꯏꯅ ꯂꯥꯛꯈꯤꯅꯤ ꯍꯥꯏꯕꯗꯨ, ꯏꯁꯥ ꯑꯂꯩꯍꯤ ꯁꯂꯥꯝ ꯃꯄꯣꯛ ꯅꯨꯃꯤꯠꯇ ꯀꯔꯝ ꯍꯥꯏꯅ ꯋꯥꯔꯤ ꯂꯤꯈ꯭ꯔꯦꯗꯅ꯫ ꯁꯩꯇꯥꯟꯅ ꯏꯍꯥꯟ ꯃꯤꯕꯨ ꯙꯣꯀꯥ ꯇꯧꯕꯁꯤ ꯏꯕꯥꯗꯠꯀꯤ ꯃꯤꯡꯗ ꯄꯤꯛꯅ ꯄꯤꯛꯅ ꯍꯧꯏ꯫ ꯏꯕꯥꯗꯠꯀꯤ ꯃꯤꯡꯗ ꯄꯤꯛꯅ ꯄꯤꯛꯅ ꯍꯧꯏ꯫ ꯏꯍꯥꯟ ꯆꯥꯎꯅ ꯍꯧꯗꯦ꯫ ꯄꯤꯛꯅ ꯄꯤꯛꯅ꯫ ꯑꯗꯨꯒꯤ ꯖꯦꯅꯦꯔꯦꯁꯟꯗꯨ ꯁꯤꯈ꯭ꯔꯦ꯫ ꯃꯊꯪꯒꯤ ꯅꯦꯛꯁ ꯖꯦꯅꯦꯔꯦꯁꯟ ꯂꯥꯛꯂꯦ, ꯈꯖꯤꯛ ꯆꯥꯎꯈꯠꯍꯟꯈ꯭ꯔꯦ꯫ ꯑꯗꯨ ꯖꯦꯅꯦꯔꯦꯁꯟ ꯁꯤꯈ꯭ꯔꯦ, ꯃꯊꯪꯒꯤ ꯖꯦꯅꯦꯔꯦꯁꯟ ꯂꯥꯛꯂꯦ, ꯈꯖꯤꯛ ꯑꯃꯨꯛ ꯆꯥꯎꯈꯠꯍꯟꯈ꯭ꯔꯦ꯫ ꯑꯂꯣꯏꯕꯗ ꯑꯁꯤ ꯋꯥꯁꯦ ꯁꯨꯝ ꯆꯨꯝꯅ ꯁꯨꯃꯥꯏꯅ ꯈꯟꯊꯁꯦ ꯍꯥꯏꯕ꯫ ꯉꯁꯤꯗꯒꯤ ꯆꯍꯤ 10ꯒꯤ ꯃꯃꯥꯡꯗꯅꯦ, ꯆꯍꯤ 3-4 ꯃꯃꯥꯡꯗ ꯑꯩꯈꯣꯏꯒꯤ ꯏꯗꯦ ꯃꯤꯂꯥꯗꯨꯟꯅꯕꯤ ꯇꯧꯕꯁꯦ, ꯊꯣꯛꯄꯁꯦ, ꯅꯨꯡꯗ ꯌꯥꯎꯔꯝꯕ꯭ꯔꯥ? ꯌꯥꯎꯗꯦ꯫ ꯑꯍꯥꯟꯕ ꯌꯥꯎꯔꯝꯗꯕꯅꯤ꯫ ꯌꯥꯎꯔꯝꯗꯦ꯫ ꯍꯧꯖꯤꯛ ꯌꯥꯎꯔꯕ? ꯌꯥꯎꯗꯕ ꯄꯨꯡꯁꯨ ꯌꯥꯎꯔꯝꯃꯦ ꯍꯧꯖꯤꯛꯇꯤ꯫ ꯇꯂꯞ ꯇꯂꯞ ꯇꯔꯛꯀꯤ ꯑꯣꯏꯔꯛꯏꯅꯦ ꯑꯗꯨꯒꯤ ꯄꯣꯠꯇꯣ꯫ ꯇꯂꯞ ꯇꯂꯞ ꯇꯔꯛꯀꯤ꯫ ꯑꯁꯤꯅ ꯑꯈꯤꯔ ꯑꯩꯁꯥ ꯖꯥꯍꯤꯜ, ꯑꯩꯁꯥ ꯖꯥꯍꯤꯜ ꯑꯣꯏꯕꯗ ꯁꯤ ꯖꯦꯅꯦꯔꯦꯁꯟ ꯂꯣꯏꯕꯗ ꯑꯈꯤꯔꯗ ꯑꯜꯂꯥꯍꯒꯤ ꯄꯅꯥ, ꯑꯜꯂꯥꯍꯒꯤ ꯄꯅꯥ ꯑꯗꯨꯝ ꯂꯥꯛꯇꯣꯔꯤꯃꯤ꯫ ꯑꯁꯤ ꯏꯕꯨꯡꯉꯣ ꯔꯁꯨꯜ ꯚꯕꯤꯁ꯭ꯌꯕꯥꯅꯤ ꯄꯤꯔꯝꯗꯕꯅꯤ꯫ ꯁꯣꯝ ꯆꯠꯂꯔꯣꯏꯒꯦ꯫ ꯑꯜꯂꯥꯍꯒꯤ ꯕꯟꯗꯥꯁꯤꯡ, ꯑꯩꯅ ꯍꯥꯏꯔꯤꯕꯗꯨ ꯀꯔꯤ ꯄꯔꯤꯡꯗꯅꯣ? ꯃꯨꯍꯝꯃꯗ ꯑꯜꯂꯥꯍꯒꯤ ꯕꯟꯗꯥꯅꯤ, ꯑꯃꯁꯨꯡ ꯃꯍꯥꯛꯀꯤ ꯔꯁꯨꯜꯅꯤ, ꯁꯜꯂꯜꯂꯥꯍꯨ ꯑꯂꯩꯍꯤ ꯋꯁꯜꯂꯝ꯫ ꯑꯗꯨꯅ ꯑꯜꯂꯥꯍꯒꯤ ꯕꯟꯗꯥꯁꯦ, ꯕꯟꯗꯥꯅ ꯕꯟꯗꯒꯤ ꯇꯧꯕ, ꯑꯗꯨꯒꯤꯗꯃꯛꯇ ꯃꯍꯥꯛ ꯔꯤꯁꯥꯂꯠ ꯄꯨꯔꯛꯄꯅꯤ ꯍꯥꯏ꯫ ꯕꯟꯗꯥꯅ ꯕꯟꯗꯒꯤ ꯇꯧꯕꯒꯤꯗꯃꯛꯇ ꯑꯜꯂꯥꯍꯒꯤ ꯃꯦꯁꯦꯖ, ꯑꯜꯂꯥꯍꯒꯤ ꯔꯤꯁꯥꯂꯠꯇꯨ ꯃꯨꯍꯝꯃꯗ ꯔꯁꯨꯂꯨꯜꯂꯥꯍꯅ ꯄꯨꯗꯨꯅ ꯂꯥꯛꯄꯅꯤ꯫ ꯑꯜꯂꯥꯍꯒꯤ ꯃꯥꯏꯀꯩꯗ ꯃꯥꯅ ꯖꯣꯕ ꯄꯨꯔꯛꯄꯁꯦ ꯂꯣꯏ ꯅꯨꯔꯇꯅꯤ꯫ ꯁꯨꯕꯍꯥꯅꯜꯂꯥꯍ꯫ ꯑꯜꯂꯥꯍꯒꯤ ꯃꯥꯏꯀꯩꯗ ꯃꯥꯅ ꯖꯣꯕ ꯄꯨꯔꯛꯄꯁꯦ ꯂꯣꯏꯅ ꯅꯨꯔꯅꯤ꯫ ꯆꯝꯅ ꯍꯦꯛꯇ ꯍꯥꯏꯔꯁꯦꯕ, ꯀꯨꯔꯥꯟꯅꯤ꯫ ꯑꯗꯨꯅ ꯃꯔꯝ ꯑꯣꯏꯔꯒꯅꯤ ꯑꯍꯂꯨ ꯁꯨꯟꯅꯒꯤ ꯃꯁꯂꯥ ꯂꯥꯜꯂꯦ꯫ ꯀꯨꯔꯥꯟꯁꯦ ꯃꯈꯂꯨꯛ ꯅꯠꯇꯦ꯫ ꯑꯍꯂꯨ ꯁꯨꯟꯅ ꯋꯜ ꯖꯃꯥꯠꯀꯤ ꯑꯀꯤꯗꯥꯅꯤ꯫ ꯀꯨꯔꯥꯟ ꯑꯁꯤ ꯃꯈꯂꯨꯛ ꯁꯨꯟꯅꯠ ꯅꯠꯇꯦ꯫ ꯑꯍꯂꯨ ꯁꯨꯟꯅ ꯋꯜ ꯖꯃꯥꯠꯀꯤ ꯁꯤꯗ ꯌꯦꯡꯉꯨ꯫ ꯀꯨꯔꯥꯟ ꯑꯜꯂꯥꯍꯒꯤ ꯀꯤꯇꯥꯕꯅꯤ ꯑꯃꯁꯨꯡ ꯑꯜꯂꯥꯍꯒꯤ ꯀꯂꯥꯝꯅꯤ꯫ ꯁꯤꯒ ꯂꯣꯏꯅꯅ ꯍꯧꯖꯤꯛꯀꯤ ꯃꯇꯝꯁꯤꯒꯤ ꯃꯤꯒꯤꯗꯃꯛꯇ ꯃꯈꯂꯨꯛ ꯅꯠꯇꯦ ꯁꯤ ꯇꯥꯛ ꯃꯍꯨꯠ ꯇꯥꯏꯌꯦꯅ꯫ ꯍꯧꯖꯤꯛ ꯃꯇꯝꯁꯤꯗꯅꯦ, ꯀꯨꯔꯥꯟ ꯑꯜꯂꯥꯍꯒꯤ ꯀꯤꯇꯥꯕꯅꯤ ꯑꯃꯁꯨꯡ ꯑꯜꯂꯥꯍꯒꯤ ꯀꯂꯥꯝꯅꯤ, ꯂꯣꯏꯅꯅ ꯑꯗꯨꯒꯤ ꯕꯦꯈꯥ ꯑꯣꯏꯅ ꯇꯥꯛꯄꯒꯤꯗꯃꯛꯇ ꯃꯈꯂꯨꯛ ꯅꯠꯇꯦ ꯍꯥꯏꯕ ꯃꯍꯨꯠ ꯇꯥꯏꯌꯦꯅ ꯃꯨꯍꯛꯀꯤꯛ ꯑꯥꯂꯤꯝꯁꯤꯡ, ꯍꯥꯏꯕꯗꯤ ꯇꯧꯍꯤꯗꯀꯤ ꯑꯥꯂꯤꯝꯁꯤꯡꯒꯤ ꯑꯁꯤ ꯋꯥꯁꯤ ꯄꯜꯂꯤ꯫ ꯀꯔꯤ ꯃꯔꯝꯒꯤ? ꯏꯃꯥꯝ ꯑꯍꯃꯗ ꯏꯕꯅ ꯍꯝꯕꯜꯒꯤ ꯃꯇꯝꯗ ꯁꯤꯒꯤ ꯃꯁꯂꯥ ꯖꯪ ꯑꯣꯏꯈ꯭ꯔꯕꯅꯤꯅ ꯃꯍꯥꯛ ꯆꯤꯡꯖꯥꯎꯅ ꯂꯦꯞꯇꯨꯅ ꯂꯩꯈꯤ꯫ ꯑꯗꯨꯅ ꯑꯍꯂꯦ ꯁꯨꯟꯅꯠꯀꯤ ꯃꯍꯥꯛꯅ ꯂꯦꯞꯄꯅ ꯃꯔꯝ ꯑꯣꯏꯔꯒ ꯑꯍꯂꯦ ꯁꯨꯟꯅꯠ ꯋꯥꯡꯅ ꯂꯩꯍꯧꯏ, ꯑꯍꯂꯦ ꯕꯤꯗꯥꯠ ꯒꯥꯔꯠ ꯑꯣꯏꯅ ꯆꯠꯈꯤꯑꯅ꯫ ꯑꯗꯨ ꯃꯔꯝ ꯑꯣꯏꯔꯒ ꯍꯧꯖꯤꯛꯀꯤ ꯃꯇꯝꯁꯤꯗ ꯑꯗꯨ ꯚꯥꯞ ꯇꯥꯕ ꯑꯃ ꯆꯪꯉꯤꯑꯅ꯫ ꯑꯜꯂꯥꯍꯒꯤ ꯕꯟꯗꯥ ꯁꯣꯝ ꯆꯠꯂꯔꯣꯏꯒꯦ, ꯅꯥꯀꯟ ꯑꯃ ꯆꯠꯂꯒ ꯋꯥꯁꯦ ꯑꯀꯥꯏꯗ ꯂꯥꯛꯈ꯭ꯔꯦ꯫ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯀꯅꯥꯅꯣ? ꯔꯁꯨꯜ ꯄꯨꯝꯅꯃꯛꯀꯤ ꯁꯔꯗꯥꯔ꯫ ꯑꯩꯈꯣꯏꯗꯤ ꯃꯍꯥꯛꯀꯤ ꯃꯇꯨꯡꯗ ꯆꯠꯆꯔꯤꯕ ꯀꯥꯡꯂꯨꯞꯅꯤ, ꯅꯨꯄꯤꯁꯨ ꯅꯤꯄꯥꯁꯨ꯫ ꯂꯦꯀꯤꯟ ꯑꯐꯁꯣꯁ ꯗꯔ ꯑꯐꯁꯣꯁ, ꯉꯁꯤ ꯑꯩꯈꯣꯏꯅ ꯑꯉꯥꯡꯁꯤꯡꯅ ꯍꯥꯏꯕꯗꯤ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯑꯩꯈꯣꯏꯒꯤ ꯅꯕꯤ, ꯑꯩꯈꯣꯏꯒꯤ ꯔꯁꯨꯜꯕꯨ ꯑꯩꯈꯣꯏ ꯅꯨꯡꯁꯤꯕꯁꯤ, ꯑꯁꯤꯒꯤ ꯄꯔꯥꯁꯦ ꯑꯩꯈꯣꯏꯅ ꯇꯥꯛꯄ ꯋꯥꯠꯂꯦ꯫ ꯏꯄꯥ ꯑꯣꯏꯔꯤꯕ ꯑꯩꯅ, ꯏꯌꯥꯝꯕ ꯑꯣꯏꯔꯤꯕ ꯑꯩꯅ, ꯂꯥꯏꯔꯤꯛ ꯍꯩꯔꯤꯕ ꯑꯩꯅ, ꯃꯁꯥꯕ ꯑꯩꯈꯣꯏꯅ ꯑꯩꯈꯣꯏ ꯑꯉꯥꯡꯁꯤꯡꯅ ꯅꯕꯤꯒꯤ ꯃꯣꯍꯕꯠꯁꯤ ꯇꯥꯛꯄꯁꯦ ꯆꯞ ꯆꯥꯅ ꯌꯧꯗ꯭ꯔꯦ꯫ ꯀꯃꯥ ꯍꯛꯀꯥ ꯌꯧꯗ꯭ꯔꯦ꯫ ꯑꯩꯈꯣꯏꯅ ꯈꯜꯂꯤ ꯃꯣꯍꯕꯠ ꯍꯥꯏꯔꯤꯁꯦ ꯑꯃꯨꯛꯇꯪ ꯍꯦꯛꯇ ꯍꯧꯒꯠꯂꯒꯅꯦ, ꯀꯌꯥꯝ ꯁꯣꯜꯂꯕꯗꯤ ꯃꯣꯍꯕꯠ ꯁꯛꯄ ꯑꯣꯏꯔꯦ꯫ ꯍꯧꯖꯤꯛ ꯃꯇꯝꯁꯤꯗ ꯍꯦꯛꯇ ꯕꯥꯄꯨꯔꯤ ꯇꯤꯝꯒꯤ ꯍꯦꯛꯇ ꯍꯧꯒꯠꯂꯒ ꯑꯁꯤ ꯑꯣꯏꯔꯕꯗꯤ ꯀꯌꯥꯝ ꯁꯛꯄ, ꯑꯗꯨꯅ ꯁꯨꯛꯌꯥ ꯌꯥꯔꯣꯏ꯫ ꯁꯨꯛꯌꯥ ꯌꯥꯔꯣꯏ ꯁꯤ ꯁꯛꯄ, ꯑꯗꯨ ꯁꯛꯄ꯫ ꯀꯔꯝ ꯍꯥꯏꯅ? ꯃꯍꯥꯛꯀꯤ ꯏꯠꯇꯤꯕꯥ ꯇꯧꯗ꯭ꯔꯒ, ꯃꯍꯥꯛꯅ ꯄꯨꯔꯛꯄ ꯁꯔꯤꯌꯠꯀꯤ ꯅꯃꯥꯖ, ꯔꯣꯖꯥ, ꯍꯖꯀꯤ ꯏꯠꯇꯤꯕꯥ ꯇꯧꯗ꯭ꯔꯒ ꯑꯗꯨ ꯍꯦꯛꯇ ꯀꯔꯝ ꯁꯛꯇꯧꯔꯤꯕ? ꯑꯜꯂꯥꯍꯒꯤ ꯕꯟꯗꯥꯁꯤꯡ ꯑꯀꯤꯕꯒꯤ ꯃꯁꯛꯅꯦꯅ꯫ ꯍꯥꯏꯕꯁꯤ ꯀꯔꯤ ꯍꯥꯏꯒꯦ ꯍꯥꯏꯅꯣ? ꯃꯨꯍꯝꯃꯗꯀꯤ ꯃꯇꯨꯡ ꯏꯟꯕꯅ ꯅꯖꯥꯠꯅꯤ, ꯁꯜꯂꯜꯂꯥꯍꯨ ꯑꯂꯩꯍꯤ ꯋꯁꯜꯂꯝ꯫ ꯑꯜꯂꯥꯍꯒꯤ ꯅꯕꯤꯒꯤ ꯋꯥꯔꯤ ꯃꯌꯥꯝ ꯂꯥꯛꯈ꯭ꯔꯦ꯫ ꯃꯍꯥꯛꯀꯤ ꯄꯨꯟꯁꯤꯁꯦ ꯁꯨꯝ ꯍꯦꯛꯇ ꯍꯥꯏꯔꯁꯤ, ꯄꯣꯛꯄꯗꯒꯤ ꯁꯤ ꯐꯥꯎꯁꯦ ꯃꯣꯏꯖꯥꯒꯤ ꯃꯣꯏꯖꯥ ꯉꯥꯛꯇꯅꯤ, ꯀꯔꯥꯃꯠꯀꯤ ꯀꯔꯥꯃꯠ ꯉꯥꯛꯇꯅꯤ, ꯁꯨꯕꯍꯥꯅꯜꯂꯥꯍ꯫ ꯁꯨꯕꯍꯥꯅꯜꯂꯥꯍ꯫ ꯁꯤꯒꯤ ꯁꯕꯛꯁꯦ ꯑꯩ ꯍꯟꯗꯛ ꯗꯨꯔꯣꯏꯔꯕ, ꯑꯩ ꯍꯦꯟꯗꯩꯅꯦ, ꯗꯨꯔꯣꯏ ꯍꯟꯗꯛ ꯑꯃꯨꯛꯀ, ꯍꯟꯗꯛ ꯃꯄꯣꯛ ꯊꯥꯁꯦ ꯔꯕꯤꯎꯜ ꯑꯋ꯭ꯋꯜ ꯂꯥꯛꯄꯗ ꯁꯤ ꯁꯣꯏꯗꯅ ꯑꯃꯨꯛꯀ ꯍꯟꯅ ꯂꯥꯛꯂꯦꯅꯦ꯫ ꯔꯁꯨꯜ ꯁꯜꯂꯜꯂꯥꯍꯨ ꯑꯂꯩꯍꯤ ꯋꯁꯜꯂꯝ ꯄꯣꯛꯄꯗꯒꯤꯁꯨ ꯗꯨꯅꯤꯌꯥꯗꯒꯤ ꯕꯤꯗꯥꯏ ꯄꯤꯔꯝꯕ ꯅꯨꯃꯤꯠ ꯐꯥꯎꯁꯦ ꯀꯔꯥꯃꯠꯀꯤ ꯀꯔꯥꯃꯠꯇꯅꯤ, ꯃꯣꯏꯖꯥꯒꯤ ꯃꯣꯏꯖꯥꯇꯅꯤ꯫ ꯑꯩ ꯅꯪꯅ ꯎꯔꯝꯗꯕ ꯌꯥꯏ, ꯑꯩꯈꯣꯏ ꯖꯤꯍꯥꯂꯠꯅ꯫ ꯑꯩꯒꯤ ꯖꯤꯍꯥꯂꯠꯅ, ꯑꯩꯒꯤ ꯏꯂꯤꯝ ꯋꯥꯠꯄꯅ ꯑꯩꯈꯣꯏꯅ ꯈꯪꯅ ꯎꯔꯝꯗꯕ ꯌꯥꯏ꯫ ꯋꯥꯔꯤ ꯋꯥꯇꯥꯏ ꯑꯩꯈꯣꯏ ꯂꯤꯗ꯭ꯔꯦꯅ꯫ ꯀꯅꯥꯒꯤ ꯋꯥꯔꯤ ꯑꯩꯈꯣꯏ ꯂꯤ? ꯐꯂꯥꯅ ꯂꯣꯡꯒꯣꯔ ꯁꯥꯒꯤ ꯀꯦꯔꯥꯃꯠ, ꯐꯂꯥꯅ ꯑꯗꯥ ꯃꯨꯜꯂꯥꯒꯤ ꯑꯁꯤꯗ ꯂꯤꯟꯖꯔꯦ꯫ ꯗꯂꯥꯏꯂꯦ ꯅꯨꯕꯨꯋꯠꯁꯤ ꯎꯂꯃꯥꯅ ꯂꯤꯟꯗꯔꯝꯗꯥꯏꯅ꯫ ꯗꯂꯥꯏꯂꯦ ꯅꯨꯕꯨꯋꯠꯇ꯫ ꯍꯥꯏꯗꯤ ꯁꯂꯐꯀꯤ ꯎꯂꯃꯥꯅ ꯅꯕꯤꯒꯤ ꯃꯣꯏꯖꯥꯁꯦ ꯂꯣꯏ ꯎꯍꯜꯂꯝꯃꯦ꯫ ꯑꯩꯈꯣꯏ ꯉꯁꯤ ꯂꯨꯍꯔꯤ ꯋꯥꯝꯅ ꯀꯔꯤꯗꯤ ꯁꯨꯂꯩꯃꯥꯟ ꯑꯂꯩꯍꯤ ꯁꯂꯥꯝꯒꯤ ꯍꯥꯛꯇꯛꯇ ꯕꯤꯜꯀꯤꯁꯀꯤ ꯁꯤꯡꯍꯥꯁꯣꯟ ꯄꯨꯔꯛꯎꯕ ꯑꯗꯨ ꯋꯥꯔꯤ ꯀꯟꯅ ꯂꯤꯔꯤ꯫ ꯁꯣꯝꯗꯅꯕꯨ ꯀꯔꯤ ꯍꯥꯏꯕ ꯇꯥꯔꯦ? ꯑꯩꯈꯣꯏꯒꯤ ꯏꯁꯥ ꯑꯂꯩꯍꯤ ꯁꯂꯥꯝꯅ ꯃꯨꯔꯗꯥꯕꯨ ꯖꯤꯟꯗꯥ ꯑꯁꯤ ꯋꯥꯔꯤ ꯂꯤꯌꯦꯕ꯫ ꯂꯦꯀꯤꯟ ꯏꯕꯨꯡꯉꯣ ꯔꯁꯨꯜꯒꯤ ꯋꯥꯔꯤꯁꯦ ꯑꯩꯈꯣꯏꯅ ꯆꯞ ꯆꯥꯅ ꯂꯤꯗ꯭ꯔꯤꯁꯤ ꯀꯔꯤꯒꯤꯅꯣ? ꯃꯥꯒꯤ ꯀꯔꯥꯃꯠꯁꯦ꯫ ꯁꯤ ꯍꯥꯏꯕꯁꯤ ꯂꯥꯟꯅ ꯂꯧꯕꯤꯒꯅꯨ, ꯉꯁꯥꯏ ꯃꯧꯂꯥꯅꯥꯅ ꯍꯥꯏꯈ꯭ꯔꯦ, "لا نفرق بين أحد"، ꯑꯩꯈꯣꯏꯅ ꯍꯥꯏꯔꯦ, ꯑꯩꯈꯣꯏ ꯏꯃꯥꯟꯅꯤ, ꯌꯥꯀꯤꯟꯅꯤ, ꯑꯩꯈꯣꯏ ꯐꯔꯛ ꯊꯝꯗꯦ, ꯑꯩꯈꯣꯏ ꯐꯔꯛ ꯊꯝꯗꯦ꯫ ꯖꯩꯁꯥ ꯀꯤ ꯃꯈꯣꯏꯒꯤ ꯏꯁꯥ ꯑꯂꯩꯍꯤ ꯁꯂꯥꯝꯒꯤ ꯀꯔꯥꯃꯠ, ꯃꯣꯏꯖꯥ ꯋꯥꯔꯤ ꯂꯤꯕꯒꯨꯝꯅ, ꯁꯨꯂꯩꯃꯥꯟ ꯑꯂꯩꯍꯤ ꯁꯂꯥꯝꯒꯤ ꯋꯥꯔꯤ ꯂꯤꯕꯒꯨꯝꯅ ꯑꯩꯈꯣꯏ ꯅꯕꯤ ꯋꯥꯔꯤ ꯂꯤꯐꯝ ꯊꯣꯛꯇ꯭ꯔꯅꯦ? ꯑꯩꯈꯣꯏꯗꯤ ꯏꯆꯥ ꯏꯁꯨꯗ ꯍꯅꯨꯕ ꯍꯅꯨꯕꯤ ꯄꯥꯜ ꯊꯥꯕꯒꯤ ꯋꯥꯔꯤ ꯂꯤꯗꯅ ꯇꯥꯛꯏꯌꯦ꯫ ꯃꯨꯍꯝꯃꯗꯀꯤ ꯋꯥꯔꯤ ꯂꯤꯗꯅ ꯇꯥꯍꯟꯗꯦꯅ꯫ ꯂꯤꯕ ꯇꯥꯔꯗꯤ ꯑꯩꯈꯣꯏ ꯍꯤꯖꯔꯠ ꯇꯧꯕꯁꯦ꯫ ꯏꯕꯨꯡꯉꯣ ꯔꯁꯨꯜ ꯍꯤꯖꯔꯠꯀꯤ ꯋꯥꯔꯤꯁꯦ ꯅꯨꯡꯁꯤꯗ꯭ꯔꯣ? ꯍꯤꯖꯔꯠꯀꯤ ꯋꯥꯔꯤ, ꯅꯨꯡꯁꯤꯕ ꯋꯥꯔꯤ꯫ ꯅꯨꯡꯁꯤ꯫ ꯃꯗꯤꯅꯥꯗ ꯑꯣꯛꯆꯟꯈꯤꯕ, ꯃꯗꯤꯅꯥ ꯋꯥꯂꯥꯅ ꯑꯣꯛꯆꯟꯈꯤꯕ꯫ ꯑꯁꯨꯝꯅ ꯏꯕꯨꯡꯉꯣ ꯔꯁꯨꯜꯒꯤ ꯉꯁꯥꯏꯒꯤ ꯋꯥꯔꯤꯗꯨꯅꯦ, ꯍꯥꯃꯦꯡ ꯍꯥꯏꯕꯗꯤ ꯀꯔꯤ ꯍꯥꯏꯕ ꯇꯥꯔꯦ? ꯈꯣꯝ ꯀꯪꯂꯝꯕ ꯍꯂꯤꯃꯥ ꯁꯥꯗꯤꯌꯥ ꯔꯥꯗꯤꯌꯜꯂꯥꯍꯨ ꯑꯟꯍꯥ ꯈꯣꯝ ꯄꯤꯛ ꯊꯜꯈꯤꯕ꯫ ꯑꯗꯨ ꯏꯕꯨꯡꯉꯣ ꯔꯁꯨꯜꯒꯤ ꯀꯔꯥꯃꯠ ꯅꯠꯇ꯭ꯔꯥ? ꯃꯣꯏꯖꯥ ꯅꯠꯇ꯭ꯔꯥ? ꯑꯁꯨꯝ ꯇꯧꯗꯅ ꯀꯔꯤ ꯍꯥꯏꯕ ꯇꯥꯔꯦ? ꯈꯣꯝꯖꯩ ꯀꯔꯤꯁꯨ ꯌꯥꯎꯔꯝꯗꯕꯗꯣ꯫ ꯈꯣꯝ ꯄꯤꯛ ꯊꯜꯂꯤ꯫ ꯑꯁꯤ ꯄꯨꯝꯅꯃꯛ ꯀꯔꯥꯃꯠ ꯅꯠꯇ꯭ꯔꯅꯦ? ꯑꯁꯤ ꯋꯥꯔꯤ ꯂꯤꯗꯅ ꯑꯩꯈꯣꯏꯅ ꯇꯥꯍꯟꯗꯦ꯫ ꯑꯜꯂꯥꯍꯒꯤ ꯕꯟꯗꯥꯁꯤꯡ, ꯁꯣꯝ ꯆꯠꯂꯔꯣꯏꯒꯦ꯫ ꯑꯃꯈꯛꯇꯪ ꯑꯍꯦꯟꯕ ꯑꯃ ꯍꯥꯏꯔꯒꯦ꯫ ꯏꯕꯨꯡꯉꯣ ꯔꯁꯨꯜꯁꯨ ꯀꯧꯜ ꯑꯃꯗ, ꯇꯍꯀꯤꯛ ꯀꯧꯜ ꯑꯃꯗ ꯁꯤꯁꯨ ꯐꯪꯉꯤ, ꯋꯜꯂꯥꯍꯨ ꯑꯥꯂꯝ ꯕꯤꯁꯁꯋꯥꯕ꯫ ꯍꯖꯔꯠ ꯔꯁꯨꯂꯦ ꯀꯔꯤꯝ ꯁꯜꯂꯜꯂꯥꯍꯨ ꯑꯂꯩꯍꯤ ꯋꯁꯜꯂꯝ ꯏꯃꯥ ꯑꯃꯤꯅꯥꯒꯤ ꯃꯕꯨꯛꯇꯒꯤ ꯇꯥꯕꯗꯅꯦ, ꯈꯇꯅꯥꯒ ꯂꯣꯏꯅ ꯇꯥꯔꯛꯑꯦ, ꯁꯨꯕꯍꯥꯅꯜꯂꯥꯍ꯫ ꯀꯧꯜ ꯑꯃꯗ ꯁꯤꯁꯨ ꯐꯪꯉꯤ꯫ ꯍꯥꯏꯕꯗꯤ ꯀꯧꯜ ꯃꯌꯥꯝ ꯖꯦꯁꯥ ꯑꯣꯏꯔꯁꯨ ꯁꯤꯁꯨ ꯀꯧꯜ ꯑꯃꯅꯤ꯫ ꯈꯇꯅꯥꯒ ꯂꯣꯏꯅꯅ ꯑꯩꯈꯣꯏ ꯁꯨꯟꯅꯠ ꯇꯧꯕ ꯍꯥꯏꯕꯗꯨ, ꯁꯨꯟꯅꯠ ꯇꯧꯗꯨꯅ ꯂꯥꯛꯂꯦ ꯍꯥꯏ꯫ ꯋꯜꯂꯥꯍꯨ ꯑꯥꯂꯝ ꯕꯤ, ꯁꯤꯁꯨ ꯀꯧꯜ ꯑꯃꯅꯤ꯫ ꯑꯁꯤꯁꯨ ꯑꯉꯛꯄ ꯑꯃꯅꯤ꯫ ꯑꯗꯨꯅ ꯃꯔꯝ ꯑꯣꯏꯔꯒ ꯑꯕꯗꯨꯜ ꯃꯨꯠꯇꯂꯤꯕꯅ ꯃꯍꯥꯛꯄꯨ ꯀꯥ ꯍꯦꯟꯅ ꯂꯨꯝꯂꯝꯃꯤ꯫ ꯌꯍꯥ ꯇꯛ ꯀꯤ ꯄꯣꯛꯇ꯭ꯔꯤꯉꯩ ꯃꯃꯥꯡꯗꯁꯨ ꯀꯔꯥꯃꯠ ꯍꯧꯈ꯭ꯔꯦ ꯎꯠꯄꯅ꯫ ꯍꯥꯏꯕꯗꯤ ꯐꯤꯜꯒꯤ ꯋꯥꯔꯤꯁꯦ, ꯕꯩꯇꯨꯜ ꯌꯥꯈꯥꯏꯕ ꯂꯥꯛꯄꯁꯦ, ꯑꯕ꯭ꯔꯍꯥ ꯒꯕꯔꯅꯔꯅ ꯕꯩꯇꯨꯜ ꯌꯥꯈꯥꯏꯕ ꯂꯥꯛꯄꯗ ꯅꯥꯀꯥꯝ ꯑꯣꯏꯈꯤꯕꯁꯦ, ꯁꯤꯁꯨ ꯏꯕꯨꯡꯉꯣꯁꯨ ꯂꯥꯛꯀꯅꯤ ꯍꯥꯏꯕꯒꯤ ꯈꯨꯗꯝ ꯑꯂꯥꯃꯠ ꯄꯤꯕ ꯍꯧꯔꯤꯃꯦꯅ꯫ ꯑꯁꯤꯗ ꯅꯠꯇꯦ, ꯖꯝꯖꯝ ꯒꯨꯍꯥꯁꯤ, ꯍꯥꯏꯕꯗꯤ ꯏꯁꯃꯥꯏꯜꯒꯤ ꯆꯥꯁꯨ ꯖꯨꯔꯍꯨꯝꯅꯅꯦ, ꯕꯅꯨ ꯖꯨꯔꯍꯨꯝꯅ ꯊꯥꯗꯣꯛꯇꯨꯅ ꯆꯠꯈ꯭ꯔꯕꯒꯤ ꯃꯇꯨꯡꯗ ꯖꯝꯖꯝꯁꯤ ꯃꯥꯡꯈ꯭ꯔꯕ꯫ ꯖꯝꯖꯝꯁꯤ ꯄꯨꯝꯃꯨꯠ ꯃꯨꯠꯈ꯭ꯔꯦ, ꯄꯨꯝꯃꯥꯡ ꯃꯥꯡꯈ꯭ꯔꯦ꯫ ꯑꯗꯨꯕꯨ ꯃꯪꯗ, ꯍꯖꯔꯠ ꯑꯕꯗꯨꯜ ꯃꯨꯠꯇꯂꯤꯕꯀꯤ ꯃꯪꯗ ꯑꯜꯂꯥꯍꯒꯤ ꯕꯟꯗꯥ ꯑꯃꯅ ꯂꯥꯛꯂꯦ, ꯑꯍꯨꯝꯂꯛ ꯂꯥꯛꯂꯦ, ꯃꯔꯤꯁꯨꯕꯗ ꯇꯧ ꯍꯥꯏꯅ ꯇꯧꯔꯦ꯫ ꯇꯧꯕ ꯃꯇꯝꯗ ꯖꯝꯖꯝꯗꯨ ꯐꯪꯈ꯭ꯔꯦ꯫ ꯖꯝꯖꯝꯗꯨ ꯐꯪꯈ꯭ꯔꯦ꯫ ꯐꯪꯕꯗ ꯅꯠꯇꯦ, ꯏꯕꯨꯡꯉꯣ ꯔꯁꯨꯜꯁꯤ ꯖꯕꯤꯍꯥ ꯑꯅꯤꯒꯤ ꯃꯆꯥ ꯃꯁꯨꯅꯤ꯫ ꯖꯕꯤꯍꯥ ꯑꯅꯤꯒꯤ ꯃꯆꯥ ꯃꯁꯨꯅꯤ꯫ ꯑꯃꯅ ꯏꯁꯃꯥꯏꯜ ꯖꯕꯤꯍꯨꯜꯂꯥ, ꯑꯃꯅ ꯑꯕꯗꯨꯜꯂꯥ ꯖꯕꯤꯍꯨꯜꯂꯥ꯫ ꯑꯃꯅ ꯑꯕꯗꯨꯜꯂꯥ, ꯍꯖꯔꯠ ꯑꯕꯗꯨꯜꯂꯥꯕꯨꯁꯨ ꯀꯨꯔꯕꯥꯅꯤ ꯇꯧꯈꯤ꯫ ꯀꯨꯔꯕꯥꯅꯤ ꯇꯧꯈꯤ, ꯂꯦꯀꯤꯟ ꯆꯞ ꯆꯥꯅ ꯏꯁꯃꯥꯏꯜ ꯇꯧꯕꯒꯨꯝ ꯇꯧꯈꯤꯗꯦ꯫ ꯆꯞ ꯆꯥꯅ ꯏꯁꯃꯥꯏꯜꯕꯨ ꯀꯨꯔꯕꯥꯅꯤ ꯇꯧꯈꯤꯕꯒꯨꯝꯅ ꯇꯧꯈꯤꯗꯦ꯫ ꯎꯠꯀ ꯁꯛꯅꯈ꯭ꯔꯦ, ꯎꯠꯀ ꯁꯛꯅꯈ꯭ꯔꯦ꯫ ꯑꯗꯨꯅ ꯃꯔꯝ ꯑꯣꯏꯔꯒ ꯑꯜꯂꯥꯍꯒꯤ ꯕꯟꯗꯥꯁꯤꯡ, ꯃꯍꯥꯛꯀꯤ ꯃꯔꯝꯗ ꯑꯩꯈꯣꯏꯒꯤ ꯏꯆꯥ ꯏꯁꯨꯗ, ꯑꯩꯈꯣꯏ ꯏꯁꯥꯃꯛꯁꯨ ꯑꯥꯄꯁꯇ ꯃꯍꯥꯛꯀꯤ ꯋꯥꯔꯤ ꯂꯤꯔꯒ ꯑꯩꯈꯣꯏ ꯏꯃꯥꯟ ꯇꯥꯖꯥ ꯇꯧꯒꯗꯕꯅꯦ꯫ ꯑꯜꯂꯥꯍꯒꯤ ꯕꯟꯗꯥ ꯁꯣꯝ ꯆꯠꯂꯔꯣꯏꯒꯦ꯫ ꯏꯆꯝ ꯆꯝꯅ ꯃꯍꯥꯛꯀꯤ ꯃꯄꯣꯛ ꯅꯨꯃꯤꯠꯇ ꯏꯈꯇꯤꯂꯥꯐ ꯂꯩꯇꯦ, ꯏꯖꯃꯥꯅꯤ꯫ ꯃꯍꯥꯛ ꯅꯤꯡꯊꯧꯀꯥꯕ ꯅꯨꯃꯤꯠ ꯄꯣꯛꯏ꯫ ꯅꯤꯡꯊꯧꯀꯥꯕ ꯅꯨꯃꯤꯠ ꯄꯣꯛꯏ꯫ ꯃꯄꯣꯛ ꯅꯨꯃꯤꯠꯇ ꯔꯥꯏ ꯑꯃꯗ 9, ꯔꯥꯏ ꯑꯃꯗ 12, ꯔꯥꯏ ꯑꯁꯤ ꯈ꯭ꯋꯥꯏꯃꯛꯀꯤ ꯃꯖꯕꯨꯠ ꯔꯥꯏꯅꯤ꯫ ꯔꯥꯏ ꯑꯃꯛꯁꯤꯅ ꯃꯨꯍꯥꯛꯀꯤꯀꯤꯟꯁꯤꯡꯅ ꯇꯥꯡ 9, ꯃꯁꯤꯡ ꯌꯥꯝꯕ ꯑꯥꯂꯤꯝꯅ ꯔꯕꯤꯎꯜ ꯑꯋ꯭ꯋꯜꯒꯤ ꯇꯥꯡ 12, ꯋꯜꯂꯥꯍꯨ ꯑꯥꯂꯝ ꯕꯤꯁꯁꯋꯥꯕ꯫ ꯑꯗꯨꯒꯤ ꯂꯦꯀꯤꯟ ꯅꯤꯡꯊꯧꯀꯥꯕ ꯅꯨꯃꯤꯠꯅꯤ ꯍꯥꯏꯕꯁꯤꯗꯤ ꯀꯅꯥꯃꯛꯀꯤ ꯆꯨ ꯆꯦꯔꯥ ꯂꯩꯇꯔꯦ꯫ ꯑꯗꯨꯒꯤ ꯃꯇꯨꯡꯗ ꯃꯍꯥꯛ ꯍꯥꯏꯕꯒꯨꯝꯅ ꯆꯍꯤ 6 ꯁꯨꯕꯗ ꯃꯃꯥ ꯗꯨꯅꯤꯌꯥꯗꯒꯤ ꯍꯟꯈ꯭ꯔꯦ꯫ ꯆꯍꯤ 8 ꯁꯨꯕꯗ ꯃꯄꯨ ꯏꯕꯣꯛꯁꯨ ꯗꯨꯅꯤꯌꯥꯗꯒꯤ ꯍꯟꯈ꯭ꯔꯦ꯫ ꯑꯗꯨꯒꯤ ꯃꯇꯨꯡꯗ ꯃꯍꯥꯛ ꯆꯍꯤ 25 ꯁꯨꯔꯦ꯫ ꯁꯥꯝꯗ ꯀꯔꯕꯥꯔ ꯇꯧꯕ ꯆꯠꯂꯤ꯫ ꯈꯗꯤꯖꯥ ꯔꯖꯤꯌꯜꯂꯥꯍꯨ ꯑꯟꯍꯥꯒꯤ ꯄꯣꯠ ꯆꯩ ꯄꯨꯗꯨꯅ ꯍꯜꯂꯛꯏ꯫ ꯀꯔꯥꯃꯠꯀꯤ ꯀꯔꯥꯃꯠꯇ, ꯃꯨꯑꯖꯤꯖꯥꯒꯤ ꯃꯨꯑꯖꯤꯖꯥꯗ ꯋꯥꯔꯤ ꯂꯤꯗꯨꯅ ꯇꯥꯍꯜꯂꯤ ꯈꯗꯤꯖꯥꯗ꯫ ꯃꯤꯅꯥꯏ ꯑꯗꯨꯅ ꯈꯗꯤꯖꯥ ꯑꯁꯔ ꯑꯣꯏꯈ꯭ꯔꯦ꯫ ꯃꯍꯥꯛ ꯂꯥꯏꯔꯤꯛ ꯍꯩꯕꯤ ꯅꯨꯄꯤꯅꯤ, ꯗꯤꯃꯥꯛ ꯂꯩꯕꯤ ꯅꯨꯄꯤꯅꯤ꯫ ꯄꯩꯁꯥ ꯄꯥꯏꯕꯤ ꯅꯨꯄꯤꯅꯤ꯫ ꯃꯥꯅ ꯃꯥꯒꯤ ꯃꯄꯨꯔꯣꯏꯕ ꯑꯣꯏꯕ ꯄꯥꯝꯂꯦ꯫ ꯑꯔꯣꯏꯕꯗ ꯏꯁꯥꯔꯥ ꯄꯩꯒꯥꯝ ꯄꯤꯔꯛꯂꯦ꯫ ꯔꯁꯨꯜ ꯁꯜꯂꯜꯂꯥꯍꯨ ꯑꯂꯩꯍꯤ ꯋꯁꯜꯂꯝ ꯄꯥꯝꯂꯦ, ꯃꯁꯨꯔꯥ ꯇꯧꯔꯒ ꯑꯔꯣꯏꯕꯗ ꯅꯤꯀꯥ ꯑꯣꯏꯈ꯭ꯔꯦ꯫ ꯑꯗꯨꯒꯤ ꯃꯇꯨꯡꯗ ꯆꯍꯤ 35 ꯁꯨꯔꯦ꯫ ꯑꯆꯧꯕ ꯐꯤꯇꯅꯥ ꯑꯃ ꯑꯣꯏ ꯕꯩꯇꯨꯜꯂꯥ ꯁꯥꯕꯒꯤ ꯃꯇꯥꯡꯗ, ꯀꯥꯕꯥ ꯁꯔꯤꯐꯇ ꯍꯖꯔꯦ ꯑꯁꯋꯗꯁꯦ ꯍꯥꯞꯄꯒꯤ ꯃꯇꯥꯡꯗ꯫ ꯁꯤꯔꯐ ꯊꯥꯡ ꯄꯥꯏꯅꯒꯗꯕ ꯈꯛꯇꯅ ꯉꯥꯏꯔꯦ꯫ ꯃꯛꯀꯥꯒꯤ ꯃꯇꯝꯗꯨꯒꯤ ꯒꯨꯔꯨ ꯈꯨꯗꯤꯡꯃꯛ ꯊꯥꯡ ꯄꯥꯏꯅꯕ ꯈꯛꯇꯅ ꯉꯥꯏꯔꯦ꯫ ꯑꯗꯨꯒꯤ ꯃꯑꯣꯡ ꯑꯣꯏꯈ꯭ꯔꯦ꯫ ꯑꯔꯣꯏꯕꯗ ꯔꯁꯨꯜꯅ ꯐꯩꯁꯂꯥ ꯇꯧꯔꯦ꯫ ꯔꯁꯨꯜ ꯐꯩꯁꯂꯥꯗꯨ ꯔꯁꯨꯜꯗꯒꯤ ꯔꯁꯨꯜꯃꯛꯅꯤ, ꯑꯃꯤꯟꯗꯒꯤ ꯑꯃꯤꯟꯃꯛꯅꯤ, ꯏꯟꯁꯥꯐ ꯋꯥꯂꯥꯅꯤ, ꯀꯌꯥ ꯐꯖꯈ꯭ꯔꯕ, ꯄꯨꯝꯅꯃꯛꯅ ꯇꯥꯔꯤꯐ ꯇꯧꯅꯈꯤ ꯏꯁꯣꯔꯅꯒꯤ ꯁꯜꯂꯜꯂꯥꯍꯨ ꯑꯂꯩꯍꯤ ꯋꯁꯜꯂꯝ꯫ ꯑꯗꯨ ꯃꯇꯨꯡꯗ ꯃꯍꯥꯛ ꯅꯕꯤ ꯑꯣꯏꯔꯦ ꯁꯜꯂꯜꯂꯥꯍꯨ ꯑꯂꯩꯍꯤ, ꯃꯁꯂꯥ ꯑꯃ ꯂꯥꯛꯂꯦ꯫ ꯆꯍꯤ ꯃꯄꯨꯡꯁꯤꯃꯒꯤ ꯃꯅꯨꯡꯗ ꯀꯣꯏ ꯑꯍꯤꯡ ꯂꯩꯂꯇꯨꯜ ꯀꯗꯔꯗꯤ ꯍꯦꯟꯅ ꯆꯥꯎꯕꯁꯨ ꯂꯩꯇꯦ꯫ ꯀꯤꯁꯤ ꯚꯤ ꯑꯍꯤꯡ ꯔꯕꯤꯎꯜ ꯑꯋ꯭ꯋꯜꯒꯤ 12ꯅ ꯁꯨꯛꯍꯦꯟ ꯍꯦꯟꯗꯦ, ꯁꯨꯛꯍꯦꯟ ꯍꯦꯟꯗꯦ, ꯁꯨꯛꯍꯦꯟ ꯍꯦꯟꯗꯦ, ꯁꯨꯛꯍꯦꯟ ꯍꯦꯟꯗꯦ꯫ ꯏꯃꯥꯅꯤ ꯌꯀꯤꯟꯅꯤ꯫ ꯑꯍꯤꯡ ꯄꯨꯝꯅꯃꯛꯀꯤ ꯁꯔꯗꯥꯔꯁꯦ, ꯑꯍꯤꯡ ꯄꯨꯝꯅꯃꯛꯀꯤ ꯁꯔꯗꯥꯔꯁꯤ ꯂꯩꯂꯇꯨꯜ ꯀꯗꯔꯒꯤ ꯑꯍꯤꯡꯅꯤ꯫ ꯁꯥꯐ ꯀꯨꯔꯥꯟꯅ ꯁꯥꯕꯤꯠꯅꯤ꯫ ꯁꯨꯝ ꯊꯝꯕꯤꯔꯣꯕ꯫ ꯔꯁꯨꯜ ꯄꯨꯝꯅꯃꯛꯀꯤ ꯁꯔꯗꯥꯔꯗ